ꯊꯦꯡꯂꯕ, ꯃꯤꯆꯤꯛ ꯃꯤꯔꯥꯎꯈꯣꯜ ꯇꯥꯗ꯭ꯔꯕ ꯃꯇꯝꯗꯗꯅ ꯍꯦꯜꯂꯤ ꯊꯃꯣꯏ ꯃꯥꯒꯤ ꯅꯤꯡꯉꯥꯏꯁꯨ꯫ ꯉꯁꯥꯏ ꯃꯈꯩ ꯊꯣꯡꯅꯥꯎ ꯃꯌꯥꯗ ꯐꯝꯗꯨꯅ ꯇꯨꯃꯤꯟ ꯅꯣꯡꯗꯣꯜ ꯊꯛꯇ ꯊꯣꯛꯂꯤꯕ ꯊꯥꯖ ꯃꯍꯥꯛꯄꯨ ꯄꯤꯔꯣꯏꯅꯕ ꯃꯤꯠꯌꯦꯡꯅ ꯃꯃꯤꯠ ꯀꯨꯞꯇꯕ ꯃꯈꯩ ꯌꯦꯡꯂꯤ꯫ ꯌꯦꯡꯅ ꯌꯦꯡꯅ ꯊꯥꯖ ꯃꯍꯥꯛꯇꯤ ꯑꯁꯨꯝ ꯑꯁꯨꯝ ꯂꯩꯆꯤꯜꯂꯛꯇ ꯂꯣꯠꯈꯤ꯫ ꯃꯤꯀꯨꯞ ꯑꯁꯤꯗ ꯇꯞꯅ ꯆꯤꯟꯕꯥꯜꯗꯒꯤ ꯋꯥꯍꯩ ꯈꯔ ꯍꯥꯏꯔꯛꯏ꯫ ꯍꯦ ꯏꯇꯥ ꯊꯥꯖ, ꯅꯪꯗꯤ ꯑꯩꯒꯤ ꯑꯋꯥꯕꯁꯦ ꯎꯔꯝꯒꯅꯤꯀꯣ? ꯅꯪ ꯈꯛꯇꯅꯤ ꯑꯩꯒꯤ ꯃꯩꯆꯥꯛ ꯈꯪꯂꯝꯒꯗꯕ꯫ ꯅꯨꯡꯁꯤꯕ ꯃꯍꯥꯛꯅ ꯈꯪꯕꯤ ꯎꯕꯤꯗ꯭ꯔꯕꯁꯨ, ꯊꯃꯣꯏꯒꯤ ꯋꯥꯀꯠ ꯈꯔꯗꯤ ꯄꯥꯎꯗꯝꯖꯒꯦ꯫ ꯏꯇꯥ, ꯅꯪꯅ ꯑꯩꯒꯤ ꯅꯨꯡꯁꯤꯕ ꯃꯥꯒꯤ ꯃꯐꯝꯗ ꯇꯝꯕꯤꯌꯨꯀꯣ꯫ ꯀꯔꯤꯒꯤꯅꯣ ꯉꯁꯤ ꯑꯩꯅ ꯑꯁꯨꯛ ꯂꯥꯡꯇꯛꯅꯔꯤꯕ? ꯗꯗꯥ, ꯅꯪꯕꯨ ꯑꯁꯨꯛ ꯎꯅꯤꯡꯂꯛꯂꯤꯕ, ꯅꯪꯗꯤ ꯑꯩꯕꯨ ꯀꯥꯎꯈ꯭ꯔꯕ꯭ꯔꯥ? ꯃꯤꯀꯨꯞ ꯑꯃꯠꯇ ꯑꯩꯕꯨ ꯅꯤꯡꯁꯤꯡꯗꯕ꯭ꯔꯥ? ꯀꯥꯎꯔꯒꯦ ꯀꯌꯥꯔꯛ ꯍꯣꯠꯅꯩ, ꯑꯗꯨꯕꯨ ꯅꯪꯕꯨ ꯀꯥꯎꯕꯒꯤ ꯄꯥꯡꯒꯜ ꯂꯩꯇ꯭ꯔꯦ꯫ ꯅꯪꯒꯤ ꯅꯣꯛꯃꯤ ꯅꯣꯛꯃꯤꯕ ꯁꯛꯇꯝꯁꯦ ꯑꯗꯨꯝ ꯑꯗꯨꯝ ꯎꯗꯨꯅ ꯂꯩꯔꯤ꯫ ꯑꯩ ꯅꯪꯕꯨ ꯉꯥꯏꯔꯤꯌꯦ꯫ ꯅꯠꯇꯦ, ꯅꯠꯇꯦ, ꯑꯩꯒꯤ ꯋꯥꯈꯜ ꯂꯥꯜꯂꯦ꯫ ꯑꯩꯗꯤ ꯂꯩꯈꯥ ꯇꯥꯔꯕꯤꯅꯤ꯫ ꯑꯩꯒ ꯃꯥꯒꯒꯤ ꯄꯨꯟꯁꯤ ꯂꯝꯕꯤ ꯇꯣꯉꯥꯟꯈ꯭ꯔꯦ꯫ ꯑꯁꯤꯃꯛꯅ ꯃꯥꯅ ꯑꯩꯕꯨ ꯅꯣꯡꯃꯇ ꯅꯤꯡꯁꯤꯡꯗꯕꯅꯤ꯫ ꯀꯔꯤꯒꯤꯅꯣ ꯑꯩꯅ ꯉꯁꯤ ꯑꯁꯨꯛ ꯌꯥꯝꯅ ꯄꯨꯛꯅꯤꯡ ꯋꯥꯈꯜꯁꯦ ꯂꯝꯍꯦꯜꯂꯛꯂꯤꯕꯁꯦ? ꯗꯗꯥ, ꯅꯪꯗꯤ ꯑꯩꯕꯨ ꯇꯁꯦꯡꯅ ꯀꯥꯎꯈ꯭ꯔꯕ ꯑꯣꯏꯔꯦꯗꯀꯣ꯫ ꯍꯣꯏꯗ, ꯃꯁꯤ ꯄꯨꯝꯅꯃꯛ ꯑꯩꯒꯤ ꯏꯔꯥꯜꯅꯤ꯫ ꯑꯩꯅ ꯃꯇꯤꯛ ꯃꯄꯥ ꯆꯥꯗꯅ ꯑꯋꯥꯡꯕ ꯄꯥꯝꯂꯨꯕ ꯑꯩꯒꯤ ꯏꯔꯥꯜꯅꯤ꯫ ꯅꯐꯝꯗ ꯑꯃꯨꯛ ꯍꯟꯅ ꯌꯦꯠꯂꯔꯣꯏ꯫ ꯂꯩꯈꯥ ꯇꯥꯔꯕꯤꯅꯤ ꯑꯩꯗꯤ꯫ ꯑꯩꯅ ꯅꯪꯒꯤ ꯃꯥꯏꯗ ꯑꯃꯨꯕ ꯀꯥꯂꯤ ꯇꯩꯁꯤꯟꯕ ꯑꯣꯏꯅ ꯊꯣꯛꯂꯅꯤ꯫ ꯊꯥꯖ ꯑꯍꯤꯡ ꯑꯗꯨ ꯇꯨꯝꯊꯕ ꯌꯥꯗꯅ ꯋꯥꯅ ꯅꯣꯡꯉꯥꯟꯕ ꯉꯥꯏꯔꯤ꯫ ꯍꯧꯈ꯭ꯔꯕ, ꯑꯃꯨꯛ ꯍꯟꯅ ꯅꯤꯡꯁꯤꯡꯕ ꯄꯥꯝꯗ꯭ꯔꯕ ꯊꯧꯗꯣꯛ ꯑꯗꯨꯅ ꯍꯦꯟꯅ ꯃꯩꯆꯥꯛ ꯍꯥꯞꯂꯔꯤ꯫ ꯃꯥꯁꯨ ꯈꯪꯂꯤꯕꯅꯤ, ꯂꯩꯀꯥꯏꯅ ꯉꯥꯡꯅꯔꯤꯕ, ꯌꯦꯡꯂꯤꯕ ꯃꯤꯠꯌꯦꯡ ꯃꯥ ꯈꯪꯉꯤ꯫ ꯑꯗꯨꯕꯨ ꯈꯨꯗꯤꯡꯃꯛ ꯂꯥꯏꯕꯛꯇ ꯇꯝꯂꯝꯕꯅꯤ ꯈꯟ ꯋꯥꯅ ꯈꯥꯡꯕ ꯇꯥꯕꯅꯤ꯫ ꯀꯔꯤꯗꯤ ꯎꯄꯥꯏ ꯂꯩ? ꯋꯥꯈꯜ ꯈꯟꯕ ꯌꯥꯕ ꯈꯜꯂꯗꯨꯅ ꯀꯥꯏꯅꯊꯪꯗ ꯅꯣꯡꯉꯥꯜꯂꯝꯗꯥꯏ ꯀꯞꯄꯨꯕꯒꯤ ꯋꯥꯔꯗꯨꯅ ꯇꯨꯝꯊꯈ꯭ꯔꯦ꯫ ꯊꯥꯅꯤꯜ ꯃꯃꯥ ꯃꯆꯥꯗꯨ ꯆꯥ ꯊꯛꯅ ꯊꯛꯅ ꯋꯥꯔꯤ ꯁꯥꯟꯅꯔꯤ꯫ ꯏꯕꯨꯡꯉꯣ, ꯅꯪꯕꯨ ꯀꯃꯥꯏ ꯇꯧꯁꯦ ꯍꯥꯏꯕꯅꯣ? ꯏꯃꯥꯗꯤ ꯃꯧ ꯄꯥꯝꯃꯦꯅꯦ꯫ ꯅꯪꯁꯨ ꯑꯉꯥꯡ ꯅꯠꯇ꯭ꯔꯦ, ꯂꯨꯍꯣꯡꯕ ꯃꯇꯝ ꯑꯣꯏꯔꯕꯅꯤ꯫ ꯊꯥꯅꯤꯜ ꯆꯥꯗꯨ ꯊꯛꯀꯦ ꯍꯥꯏꯅ ꯆꯥ ꯀꯞꯇꯨ ꯊꯥꯡꯒꯠꯂꯛꯄꯅꯤ꯫ ꯑꯗꯨꯕꯨ ꯃꯃꯥꯒꯤ ꯋꯥꯗꯨ ꯀꯔꯤ ꯑꯁꯣꯏꯕ ꯌꯥꯎꯔꯕꯅꯣ ꯈꯪꯗ꯭ꯔꯦ, ꯑꯃꯨꯛ ꯍꯥꯟꯅꯒꯤ ꯊꯝꯐꯝꯗ ꯊꯝꯈ꯭ꯔꯦ꯫ ꯋꯥ ꯉꯥꯡꯒꯦ ꯍꯥꯏꯅ ꯇꯧꯔꯛꯄꯅꯤ, ꯑꯗꯨꯕꯨ ꯇꯣꯝꯕꯤꯅ ꯊꯠꯇꯨꯅ, "ꯏꯃꯥ, ꯅꯪꯒꯤ ꯃꯧ ꯍꯥꯏꯕꯗꯣ ꯁꯣꯏꯗ꯭ꯔꯣ? ꯍꯌꯦꯡꯋꯥꯏ ꯃꯧ ꯍꯥꯏꯌꯦꯅ ꯃꯧ ꯑꯣꯏꯅ ꯄꯨꯁꯤꯜꯂꯛꯑꯗꯤ ꯕꯦꯔꯥ ꯀꯥꯅꯤꯀꯣ꯫" ꯍꯥꯏ, ꯅꯪꯗ ꯍꯥꯠꯂꯒꯦꯗ ꯑꯩ꯫ ꯑꯁꯨꯛ ꯌꯥꯝꯅ ꯃꯆꯣꯡ ꯄꯥꯛ ꯅꯥꯏꯗꯕꯁꯤꯕꯨ꯫ ꯑꯃꯅ ꯉꯥꯡꯉꯤ ꯌꯥꯎꯏ, ꯏꯌꯥꯎ ꯍꯦꯛ ꯌꯥꯎꯔꯗꯅ꯫ ꯏꯁ, ꯑꯩꯅ ꯍꯥꯏꯁꯤꯗ ꯀꯩ ꯑꯁꯣꯏꯕ ꯌꯥꯎꯔꯒꯦ? ꯍꯥꯏ ꯍꯅꯨꯕꯤ, ꯅꯪ ꯌꯥꯎꯔꯛꯀꯅꯨ꯫ ꯑꯉꯥꯡꯅ ꯅꯇꯤꯛ ꯅꯄꯥꯗꯤ ꯆꯥꯗꯅ꯫ ꯌꯥꯎꯕꯤꯔꯣꯏꯅ꯫ ꯑꯁꯦꯡꯕ ꯍꯥꯏꯕꯅꯤ ꯑꯩꯈꯣꯏꯗꯤ꯫ ꯃꯃꯥꯗꯨ ꯊꯥꯅꯤꯜꯗ ꯑꯃꯨꯛ ꯑꯣꯟꯁꯤꯜꯂꯛꯇꯨꯅ, "ꯅꯣꯏ ꯄꯥꯕꯨꯡ ꯆꯥꯎꯕꯒꯤ ꯃꯆꯥꯅꯨꯄꯤꯗꯣ ꯍꯟꯗꯛ ꯑꯣꯖꯥ ꯈꯟꯕꯗ ꯌꯥꯎꯔꯛꯑꯦꯌꯦ꯫ ꯃꯁꯛꯁꯨ ꯐꯖꯩ, ꯒ꯭ꯌꯥꯟꯁꯨ ꯇꯥꯈ꯭ꯔꯕ꯫ ꯏꯃꯥꯗꯤ ꯏꯃꯧ ꯑꯣꯏꯅꯤꯡꯉꯦ꯫ ꯑꯗꯨ ꯍꯥꯏꯕ ꯆꯠꯂꯒꯦꯀꯣ꯫ ꯃꯣꯏꯅꯁꯨ ꯅꯪꯕꯨ ꯌꯥꯝꯅ ꯄꯥꯝꯖꯕꯅꯦ꯫ ꯂꯝꯕꯤꯗ ꯊꯦꯡꯅꯕ ꯈꯨꯗꯤꯡꯒꯤ ꯅꯪꯇꯕꯨꯅꯤ ꯍꯪꯉꯤꯁꯦ꯫" ꯏꯃꯥ, ꯅꯥꯞ ꯆꯥꯗꯕ ꯋꯥꯗꯣ ꯁ꯭ꯋꯥꯏꯗ ꯉꯥꯡꯉꯛꯀꯅꯨꯀꯣ꯫ ꯑꯩꯒ ꯂꯩꯃꯤꯟꯅꯗꯕ ꯅꯨꯄꯤꯗꯨ ꯑꯩꯅ ꯑꯗꯨꯝ ꯊꯤꯖꯒꯦ ꯍꯥꯏꯔꯦꯗꯅ꯫ ꯅꯨꯄꯤ ꯃꯌꯨꯝꯅ ꯅꯨꯄꯥ ꯊꯤꯕꯒꯤ ꯆꯠꯅꯕꯤꯁꯦ ꯑꯩ ꯀꯌꯥ ꯄꯥꯝꯖꯗꯦꯕ꯫ ꯑꯗꯨꯗꯤ ꯅꯪꯅ ꯄꯥꯝꯂꯤꯁꯦ ꯀꯔꯤꯅꯣꯕ? ꯏꯃꯥ, ꯑꯩꯒ ꯄꯨꯟꯁꯤ ꯆꯨꯞꯄ ꯂꯩꯃꯤꯟꯅꯒꯗꯧꯔꯤꯕ ꯅꯨꯄꯤꯗꯨꯕꯨ ꯇꯔꯥꯏ ꯇꯔꯥꯏꯅ ꯍꯦꯛꯇ ꯈꯟꯕ ꯌꯥꯕ꯭ꯔꯣ? ꯃꯁꯛ ꯐꯖꯔꯦ, ꯊꯕꯛ ꯇꯧꯔꯦ, ꯄꯩꯁꯥ ꯄꯥꯏꯔꯦ ꯍꯥꯏꯗꯨꯅ ꯃꯤꯒꯤ ꯃꯒꯨꯟ ꯂꯦꯞꯄ ꯌꯥꯗꯕꯅꯤ꯫ ꯈ꯭ꯋꯥꯏꯗꯒꯤ ꯃꯔꯨ ꯑꯣꯏꯔꯤꯕꯁꯤ ꯏꯃꯥ, ꯍꯤꯡꯃꯤꯟꯅꯕꯗ ꯃꯣꯠ ꯆꯥꯅꯕ, ꯋꯥꯈꯜ ꯃꯥꯟꯅꯕ, ꯑꯃꯅ ꯑꯃꯒꯤ ꯄꯨꯛꯅꯤꯡ ꯋꯥꯈꯜ ꯈꯪꯕꯤꯕ, ꯔꯦꯁꯄꯦꯛ ꯇꯧꯕꯤꯕꯗꯨꯅꯤ ꯃꯔꯨ ꯑꯣꯏꯔꯤꯕꯗꯤ꯫ ꯁꯅꯥ ꯂꯨꯄꯥ, ꯁꯦꯜ ꯊꯨꯝꯅ ꯃꯤꯒꯤ ꯃꯒꯨꯟ ꯂꯦꯞꯄ ꯌꯥꯗ꯭ꯔꯕꯁꯨ, ꯁꯪꯒ ꯄꯪꯒ ꯉꯥꯏ ꯁꯦꯟ ꯑꯣꯏꯕꯗ ꯃꯥꯏ ꯆꯣꯞꯇꯕ ꯍꯥꯏꯕ ꯑꯃꯗꯤ ꯂꯩꯔꯤꯗꯅ꯫ ꯏꯃꯥ, ꯊꯕꯛ ꯇꯧꯕꯤ, ꯇꯣꯂꯣꯞ ꯆꯥꯕꯤ, ꯁꯨꯅꯤꯡꯗꯕꯤ, ꯇꯨꯝ ꯍꯧꯒꯠꯂꯛꯄꯒ ꯆꯥꯛ ꯆꯥꯊꯣꯛꯑꯒ ꯃꯈꯨꯠ ꯍꯥꯝꯂꯒ "ꯑꯩꯒꯤ ꯊꯕꯛ ꯇꯧꯔꯕꯅꯤꯗꯣ" ꯍꯥꯏꯗꯅ ꯆꯠꯈꯤꯕꯗꯨꯔꯣ ꯏꯃꯥꯅ ꯄꯥꯝꯃꯤꯁꯦ? ꯍꯩ, ꯏꯃꯥ ꯁꯥꯔꯛꯀꯅꯨ꯫ ꯑꯩꯅ ꯁꯤꯜꯂꯤꯁꯦ ꯅꯣꯏꯒꯤ ꯐꯅꯕꯅꯦ꯫ ꯃꯊꯣꯡ ꯃꯔꯝ ꯈꯪꯗꯕ ꯃꯤ ꯑꯃꯕꯨ ꯌꯨꯝꯁꯤꯒꯤ ꯃꯧ ꯑꯣꯏꯕ ꯄꯥꯝꯗꯦꯀꯣ ꯑꯩ꯫ ꯏꯃꯥ, ꯑꯩꯒꯤ ꯄꯨꯟꯁꯤꯒꯤ ꯈꯣꯡꯂꯣꯏ ꯑꯣꯏꯒꯗꯧꯔꯤꯕ ꯃꯍꯥꯛꯇꯨꯗꯤ ꯑꯩ ꯑꯗꯨꯝ ꯊꯤꯖꯒꯦ ꯍꯥꯏꯔꯦꯗꯅ꯫ ꯃꯁꯤꯗꯅꯦ, ꯅꯣꯏ ꯀꯅꯥꯝꯇꯅ ꯈꯨꯠ ꯊꯤꯡꯖꯤꯟꯕꯤꯔꯛꯀꯅꯨ꯫ ꯑꯁꯤ ꯍꯥꯏꯔꯝꯂꯒ ꯐꯨꯛ ꯍꯧꯒꯠꯇꯨꯅ ꯊꯥꯅꯤꯜꯗꯨ ꯃꯥꯒꯤ ꯀꯥꯗ ꯆꯪꯈ꯭ꯔꯦ꯫ ꯁꯈꯤꯁꯨ ꯎꯄꯥꯏ ꯂꯩꯇ ꯃꯆꯥꯅ ꯆꯪꯈ꯭ꯔꯤꯕꯗꯨ ꯌꯦꯡꯗꯨꯅ ꯇꯨꯃꯤꯟ ꯂꯩꯍꯧꯏ꯫ ꯑꯩꯒꯤ ꯏꯆꯥꯁꯤꯕꯨ ꯑꯗꯨꯒꯤ ꯂꯋꯥꯏ ꯅꯨꯄꯤꯗꯨꯅ ꯄꯣꯠꯁꯦꯝꯒ ꯇꯧꯈ꯭ꯔꯖꯥꯠꯂꯣ? ꯉꯥꯡꯅ ꯁꯛꯅꯕꯒ ꯑꯃꯠꯇ ꯌꯥꯗꯦ ꯃꯤ꯫ ꯑꯁ, ꯏꯃꯥ, ꯌꯥꯝ ꯇꯥꯅꯤꯡꯗꯦꯀꯣ꯫ ꯍꯧꯖꯤꯛ ꯃꯇꯝꯁꯤꯗꯕꯨ ꯄꯣꯠꯁꯦꯝ ꯀꯥꯏꯅ꯫ ꯍꯩꯅꯗꯦꯍꯦ ꯌꯥꯝꯅ꯫ ꯍꯥꯏ, ꯅꯪꯅ ꯈꯪꯕ ꯅꯠꯇꯦꯅꯦ꯫ ꯑꯇꯩ ꯂꯥꯏꯔꯤ, ꯅꯪ ꯗꯥ ꯔꯣꯍꯤꯠꯇꯣ ꯄꯥꯎ ꯑꯁꯦꯡꯕ ꯑꯃ ꯈꯪꯗꯣꯔꯛꯑꯣ ꯍꯥꯏꯌꯨ꯫ ꯍꯣ, ꯍꯥꯏꯕꯨꯗꯤ ꯍꯥꯏꯒꯦ꯫ ꯑꯗꯣ ꯑꯩꯈꯣꯏ ꯇꯥꯃꯣꯆꯥꯅꯅꯦ, ꯅꯨꯄꯤꯗꯣ ꯊꯃꯣꯏ ꯁꯦꯡꯅ ꯅꯨꯡꯁꯤꯔꯨꯔꯕ, ꯄꯥꯝꯖꯔꯨꯔꯕ, ꯎꯄꯥꯏ ꯂꯩꯇꯦ꯫ ꯄꯥꯝꯂꯁꯨ ꯄꯥꯝꯗꯅ ꯑꯗꯨꯝ ꯅꯃꯧ ꯑꯣꯏ ꯇꯥꯕ꯫ ꯁꯈꯤ ꯎꯄꯥꯏ ꯂꯩꯇꯦ, ꯃꯊꯥ ꯁꯥꯅ ꯇꯨꯃꯤꯟ ꯐꯝꯗꯨꯅ ꯂꯩ꯫ ꯊꯥꯅꯤꯜꯁꯨ ꯃꯐꯤ ꯍꯣꯡꯗꯨꯅ ꯑꯃꯨꯛ ꯊꯣꯔꯛꯂꯦ꯫ ꯃꯗꯨ ꯎꯕꯗ ꯇꯣꯝꯕꯤꯅ ꯑꯃꯨꯛ, "ꯇꯥꯃꯣꯆꯥ, ꯀꯥꯏ ꯆꯠꯇꯣꯏꯅꯣ? ꯉꯁꯤꯗꯤ ꯑꯣꯐ ꯂꯩ ꯍꯥꯏꯗꯥꯏꯅꯦ?" ꯑꯩ ꯑꯁ꯭ꯋꯥꯏꯐꯥꯎꯗꯪ ꯊꯕꯛ ꯑꯝꯇ ꯆꯠꯂꯨꯒꯦ ꯇꯧꯕꯅꯦ꯫ ꯀꯥꯏꯗꯅꯣ? ꯑꯩꯁꯨ ꯂꯥꯛꯀꯦ꯫ ꯑꯦ, ꯀꯩꯅꯣ ꯍꯥꯏꯁꯦ? ꯊꯕꯛ ꯆꯠꯂꯤꯅꯤꯀꯣ ꯑꯩꯒꯤꯁꯦ꯫ ꯀꯣꯏ ꯆꯠꯄ ꯅꯠꯇꯦ꯫ ꯑꯉꯥꯡ ꯆꯩ ꯆꯥꯅꯤ꯫ ꯊꯥꯅꯤꯜꯗꯨ ꯋꯥ ꯉꯥꯡꯅ ꯉꯥꯡꯅ ꯊꯣꯛꯈ꯭ꯔꯦ꯫ ꯃꯃꯥꯗꯤ ꯃꯆꯥꯕꯨ ꯎꯔ ꯎꯔꯒ ꯁꯨꯝ ꯁꯨꯝ ꯁꯥꯎꯅꯤꯡꯕ ꯍꯦꯜꯂꯛꯏ꯫ ꯊꯥꯅꯤꯜꯗꯨ ꯒꯥꯔꯤꯗꯨ ꯊꯧꯗꯣꯔꯛꯂꯦ꯫ ꯒꯥꯔꯤ ꯑꯗꯨ ꯊꯧꯅ ꯊꯧꯅ ꯔꯣꯍꯤꯠꯇ ꯀꯣꯜ ꯇꯧꯏ, ꯑꯗꯨꯕꯨ ꯀꯣꯜ ꯑꯗꯨ ꯄꯥꯏꯔꯛꯇꯦ꯫ ꯃꯤꯅꯥꯏꯁꯤꯗꯤ ꯄꯥꯏꯔꯛꯑꯔꯣꯏꯗꯕꯅꯤ꯫ ꯑꯁꯨꯝ ꯊꯧꯔꯛꯄꯅ ꯔꯣꯍꯤꯠ ꯍꯣꯏꯒꯤ ꯊꯣꯡꯒꯥꯜꯗ ꯒꯥꯔꯤꯗꯨ ꯈꯥꯝꯂꯝꯂꯒ ꯆꯪꯂꯛꯂꯦ꯫ ꯔꯣꯍꯤꯠꯀꯤ ꯃꯃꯥꯁꯨ ꯇꯥꯟ ꯆꯥꯟꯅꯅ ꯒꯦꯠꯇꯣ ꯍꯥꯡꯗꯣꯔꯛꯏ꯫ ꯍꯩꯃꯥ, ꯊꯥꯅꯤꯜ, ꯀꯔꯥꯏ ꯆꯠꯂꯨꯕꯅꯣ ꯏꯆꯥꯕꯣ? ꯏꯃꯥ, ꯊꯕꯛ ꯑꯝꯇ ꯆꯠꯂꯨꯒꯦ ꯇꯧꯕꯅꯤ꯫ ꯑꯗꯣ ꯏꯃꯥ, ꯔꯣꯍꯤꯠ ꯂꯩꯇ꯭ꯔꯣ? ꯂꯩꯕꯅꯤ, ꯂꯩꯕꯅꯤ꯫ ꯊꯥꯅꯤꯜꯗꯨ ꯃꯃꯥꯟꯅꯕ ꯑꯗꯨꯒꯤ ꯀꯥ ꯇꯝꯅ ꯀꯥꯔꯛꯏ꯫ ꯏꯁꯩꯒ ꯁꯛꯇꯨꯅ ꯃꯁꯝ ꯍꯥꯠꯇꯨꯅ ꯂꯩꯔꯝꯃꯤ꯫ ꯏꯔꯨꯖꯔꯨꯕꯁꯨ ꯃꯥꯜꯂꯤ꯫ ꯅꯨꯡꯁꯤꯕꯤ, ꯅꯪꯁꯦ ꯑꯩꯒꯤꯅꯤꯅꯦ, ꯑꯣꯏꯍꯟꯅꯤꯡꯗꯦꯅꯦ ꯍꯦ, ꯂꯝꯂꯥꯟꯕ ꯀꯅꯥ ꯑꯃꯠꯇꯒꯤ ꯕꯦꯕꯤ, ꯂꯝꯂꯥꯟꯕ ꯀꯅꯥꯒꯤ ꯑꯣꯏꯍꯟꯖꯅꯤꯡꯗꯦ, ꯂꯝꯂꯥꯟꯕ ꯀꯅꯥꯒꯤ ꯑꯣꯏꯍꯟꯖꯅꯤꯡꯗꯦ, ꯅꯪꯁꯦ ꯑꯩꯇꯒꯤ, ꯑꯩꯇꯒꯤ ꯗꯥꯎ꯫ ꯊꯥꯅꯤꯜꯁꯨ ꯍꯥꯏꯐꯦꯠ ꯇꯧꯖ ꯁꯥꯔꯤꯁꯤ ꯌꯦꯡꯉꯨ ꯍꯥꯏꯒꯨꯝ ꯃꯀꯣꯛꯇꯣ ꯏꯜꯂꯤ꯫ ꯑꯗꯨꯒ ꯆꯪꯂꯛꯇꯨꯅ, ꯌꯥꯔꯦꯗ, ꯑꯇꯥꯕ ꯑꯩꯈꯣꯏꯒꯤꯁꯨꯅꯦ ꯈꯤꯇ ꯈꯟꯕꯤꯌꯨ꯫ ꯅꯥꯀꯣꯡꯁꯦ ꯏ ꯇꯥꯗꯣꯔꯦ꯫ ꯏꯕꯨꯡꯉꯣ, ꯅꯪ ꯑꯃ ꯍꯨꯔꯥꯟ ꯂꯅꯥꯗ ꯍꯦꯛ ꯂꯥꯛꯑꯗꯅ꯫ ꯃꯤ ꯕꯤꯠ ꯅꯨꯡꯉꯥꯏꯈꯠꯂꯛꯑꯀꯥꯟꯗ꯫ ꯅꯪꯒꯤ ꯕꯤꯠꯀ ꯂꯥꯏꯔꯤ꯫ ꯆꯠꯂꯣ, ꯑꯝꯇ ꯂꯣꯏꯁꯤꯜꯂꯨ ꯆꯠꯂꯣ꯫ ꯊꯕꯛ ꯑꯃ ꯆꯠꯂꯨꯁꯦꯕ꯫ ꯔꯣꯍꯤꯠꯇꯨ ꯍꯥꯏꯐꯦꯠꯇꯤ ꯈꯟꯖꯥꯟꯅꯩ, ꯃꯔꯝꯗꯤ ꯃꯍꯥꯛ ꯉꯁꯤ ꯇꯣꯝꯕꯤꯒ ꯊꯕꯛ ꯑꯃ ꯆꯠꯀꯗꯕꯅꯤ꯫ ꯑꯗꯨꯕꯨ ꯑꯃꯨꯛ ꯅꯤꯡꯁꯤꯡꯂꯛꯇꯨꯅ, ꯑꯩꯈꯣꯏ ꯇꯥꯃꯣꯆꯥꯒ ꯈꯪꯅꯩ ꯍꯥꯏꯕ ꯅꯨꯄꯤꯗꯨꯒ ꯑꯩꯈꯣꯏ ꯇꯥꯃꯣꯆꯥꯒꯁꯤ ꯇꯁꯦꯡꯅ ꯅꯨꯡꯁꯤꯅꯔꯕ꯭ꯔꯥ? ꯑꯩ ꯈꯪꯗꯦ ꯍꯥꯏꯕꯅꯦꯃꯤ ꯅꯪꯕꯨ꯫ ꯑꯗꯣ ꯈꯪꯗꯣꯔꯛꯑꯣ꯫ ꯊꯥꯅꯤꯜꯅ ꯃꯁꯥ ꯄꯥꯏꯗꯨꯅ ꯅꯣꯝꯂꯛꯄꯗ ꯒ꯭ꯌꯥꯟ ꯈꯪꯂꯥꯛ ꯂꯥꯛꯏ꯫ ꯉꯥꯎꯔꯕꯣ ꯅꯪꯕꯨ, ꯍꯥ? ꯉꯁꯥꯏꯗꯒꯤ ꯉꯥꯡꯉꯤ ꯏꯁꯩ ꯃꯌꯥꯝꯁꯤ ꯇꯥꯁꯤꯟꯅꯗꯅꯒ ꯇꯨꯃꯤꯟꯅ ꯂꯩꯗꯨꯕꯨ ꯁꯣꯅꯣꯒ ꯆꯨꯔꯖꯥꯠꯂꯣ ꯅꯪꯕꯣ? ꯍꯥ? ꯑꯣꯍꯣ꯫ ꯆꯠꯁꯤ, ꯆꯠꯁꯤ꯫ ꯑꯩ ꯗ꯭ꯔꯦꯁ ꯑꯝꯇ ꯂꯣꯏꯁꯤꯜꯂꯨꯈꯤꯒꯦ꯫ ꯑꯁꯨꯝꯅ ꯑꯅꯤꯗꯨ ꯊꯥꯖꯍꯣꯏꯗ ꯂꯥꯛꯂꯦ꯫ ꯒꯥꯔꯤ ꯍꯦꯛ ꯈꯥꯝꯕꯒ ꯔꯣꯍꯤꯠꯇꯨ ꯍꯥꯟꯅ ꯐꯠ ꯀꯨꯝꯊꯗꯨꯅ ꯆꯪꯈ꯭ꯔꯦ꯫ ꯌꯥꯝ ꯈꯪꯅꯕꯒ ꯁꯥꯔꯗꯨꯅ ꯏꯀꯣꯏ ꯀꯣꯏꯗꯅ ꯁꯨꯃꯥꯡ ꯑꯗꯨꯗ ꯂꯦꯞꯇꯨꯅ ꯊꯥꯖꯕꯨ ꯀꯧꯔꯤ꯫ ꯊꯥꯖꯒꯤ ꯃꯃꯥꯅ ꯃꯅꯤꯡꯂꯣꯝꯗꯒꯤ ꯄꯣꯂꯥꯡ ꯃꯆꯥ ꯑꯃꯗ ꯍꯦꯟꯁꯥꯡ ꯅꯥꯄꯤ ꯈꯔ ꯍꯥꯞꯂꯒ ꯂꯥꯛꯄꯗꯨ ꯎꯕꯗ, ꯑꯦ, ꯏꯃꯥ, ꯍꯦꯟꯖꯥꯡ ꯍꯦꯛꯑꯣꯏꯔꯣ? ꯇꯣꯝꯕꯤꯝꯆꯥꯗꯨ ꯔꯣꯍꯤꯠ ꯎꯕꯗ ꯀꯅꯥꯅꯣ ꯈꯟꯅ ꯋꯥꯗꯤ ꯉꯥꯡꯗ ꯆꯞ ꯂꯦꯞꯇꯨꯅ ꯂꯩ꯫ ꯑꯗꯨꯉꯩ ꯃꯆꯥꯒꯤ ꯊꯣꯛꯍꯟꯅꯤꯡꯗꯕ ꯊꯧꯗꯣꯛ ꯑꯗꯨꯗ ꯂꯥꯛꯈꯤꯕ ꯃꯤꯁꯛ ꯑꯗꯨ ꯑꯣꯏꯔꯕ꯭ꯔꯥ ꯈꯟꯅ ꯃꯨꯟꯅ ꯌꯦꯡꯉꯤ꯫ ꯃꯈꯣꯏꯗꯤ ꯑꯁꯨꯝꯅ ꯃꯁꯛ ꯈꯪꯗꯕ ꯃꯤ ꯂꯥꯛꯄꯁꯤ ꯏꯆꯤꯡꯗ ꯆꯤꯡꯅꯔꯕꯅꯤ꯫ ꯇꯟꯖꯥ ꯑꯁꯤꯗ ꯊꯥꯅꯤꯜꯗꯨ ꯆꯪꯁꯤꯜꯂꯛꯇꯨꯅ ꯔꯣꯍꯤꯠꯄꯨ ꯃꯁꯛ ꯇꯥꯛꯏ꯫ ꯏꯃꯥ, ꯃꯥ ꯑꯩꯒꯤ ꯃꯔꯨꯞꯅꯤ꯫ ꯑꯩꯒ ꯂꯥꯛꯃꯤꯟꯅꯕꯅꯤ꯫ ꯑꯣ, ꯑꯣ, ꯑꯣ꯫ ꯏꯃꯥꯗꯤ ꯈꯪꯉꯨꯗ꯭ꯔꯦꯗꯅ꯫ ꯑꯗꯣ ꯅꯣꯏꯕꯨ ꯁꯤꯗ ꯁꯨꯝ ꯂꯥꯛꯄ꯭ꯔꯣ? ꯀꯥꯏ ꯀꯥꯏ ꯌꯧꯔꯨꯔꯒꯦ?" ꯊꯥꯅꯤꯜꯅ ꯈꯨꯝꯒꯦ ꯍꯥꯏꯅ ꯇꯧꯕꯒ ꯔꯣꯍꯤꯠꯇꯨ ꯐꯠ ꯈꯨꯝꯂꯛꯏ꯫ "ꯏꯃꯥ, ꯁꯤꯗ ꯂꯥꯛꯄꯅꯦ꯫" "ꯏꯃꯥ, ꯊꯣꯏꯕꯨ ꯂꯩꯇꯕ꯭ꯔꯣ?" "ꯂꯩꯕꯅꯤ, ꯂꯩꯕꯅꯤ꯫ ꯂꯥꯛꯑꯣ, ꯂꯥꯛꯑꯣ꯫ ꯃꯥꯡꯒꯣꯟꯗ ꯀꯥꯈꯠꯂꯨ꯫ ꯏꯃꯥ ꯅꯆꯟ ꯀꯧꯊꯣꯔꯛꯀꯦ꯫" ꯑꯁꯨꯝꯅ ꯃꯈꯣꯏ ꯄꯨꯟꯅ ꯃꯥꯡꯒꯣꯜꯗ ꯀꯥꯈꯠꯂꯛꯂꯦ꯫ ꯇꯣꯝꯕꯤꯝꯆꯥꯅ ꯁ꯭ꯇꯨꯜ ꯑꯅꯤ ꯄꯤꯔꯝꯗꯨꯅ ꯊꯥꯅꯤꯜꯒ ꯔꯣꯍꯤꯠꯀꯗꯨꯁꯨ ꯐꯝꯍꯜꯂꯝꯃꯤ꯫ ꯊꯥꯖꯕꯨ ꯀꯧꯕ ꯏꯃꯨꯡꯗ ꯆꯪꯈ꯭ꯔꯦ꯫ ꯔꯣꯍꯤꯠꯇꯤ ꯃꯁꯥꯒꯤ ꯇꯨꯃꯤꯟ ꯂꯩꯕ ꯍꯩꯅꯗꯕꯅ ꯋꯥ ꯉꯥꯡꯕ ꯍꯧꯔꯛꯏ꯫ "ꯏꯄꯥ, ꯌꯨꯝꯁꯤꯒꯤ ꯃꯤꯁꯤꯡꯁꯦ ꯂꯣꯏ ꯆꯝꯅ ꯃꯁꯛ ꯂꯣꯏ ꯐꯖꯩ ꯍꯥꯏꯕ꯫" ꯊꯥꯅꯤꯜꯗꯨ ꯈꯨꯝꯂꯛꯇꯦ, ꯅꯣꯛꯐꯦꯠꯇꯃꯛ ꯇꯧꯏ꯫ ꯔꯣꯍꯤꯠꯇꯨ ꯃꯇꯥꯎꯒꯤ ꯃꯅꯥꯛꯇ ꯈꯔꯒ ꯅꯛꯅ ꯆꯪꯁꯤꯟꯗꯨꯅ ꯆꯤꯔꯣꯜ ꯑꯣꯏ ꯀꯩ ꯑꯣꯏ꯫ "ꯍꯣꯏ, ꯊꯥꯖꯁꯦ ꯅꯪꯒ ꯅꯨꯡꯁꯤꯅꯔꯕꯣ?" "ꯋꯥꯊꯤꯗꯣ ꯁ꯭ꯋꯥꯏꯗ ꯉꯥꯡꯉꯛꯀꯅꯨꯀꯣ꯫" ꯍꯥꯏꯖꯕꯒꯤ ꯋꯥꯅꯤ, ꯃꯥꯁꯨ ꯔꯣꯍꯤꯠꯀꯤ ꯋꯥꯗꯨ ꯇꯥꯕꯗ ꯅꯣꯛꯐꯦꯠ ꯅꯣꯛꯐꯦꯠ ꯇꯧꯔꯤ ꯄꯣꯠꯅꯤ꯫ ꯇꯟꯖꯥꯁꯤꯗ ꯊꯥꯖꯗꯨ ꯏꯁꯨꯛ ꯁꯨꯛꯊꯔꯒ ꯇꯞꯅ ꯊꯣꯔꯛꯏ꯫ "ꯇꯥꯃꯣꯆꯥ꯫" ꯈꯣꯟꯖꯦꯜ ꯑꯗꯨ ꯇꯥꯕꯗ ꯅꯨꯄꯥ ꯑꯅꯤꯃꯛ ꯐꯠ ꯐꯠ ꯌꯦꯡꯊꯣꯔꯛꯏ꯫ ꯊꯥꯅꯤꯜꯗꯤ ꯊꯥꯖꯒꯤ ꯁꯛꯇꯝ ꯑꯗꯨ ꯎꯕꯗ ꯑꯋꯥꯕ ꯄꯨꯝꯕ ꯀꯥꯎꯈꯤꯕꯒꯨꯝ ꯇꯧꯔꯦ꯫ ꯐꯥꯎꯔꯛꯂꯤꯕ ꯏꯍꯨꯜꯗꯨ ꯃꯁꯥ ꯃꯊꯟꯇ ꯐꯥꯊꯅꯕ ꯍꯣꯠꯅꯖꯩ꯫ "ꯊꯣꯏ, ꯀꯩꯗꯧꯔꯦ? ꯅꯁꯥ ꯉꯝꯗꯕ꯭ꯔꯥ?" "ꯀꯩꯁꯨ ꯇꯧꯗꯦ꯫" "ꯏꯆꯟ, ꯉꯁꯤꯗꯤ ꯀꯣꯏꯈꯥꯏꯔꯨꯁꯦ꯫ ꯂꯣꯏꯁꯜꯂꯛꯑꯣ꯫" ꯊꯥꯖ ꯃꯁꯥꯗꯨ ꯏꯍꯩ ꯍꯩꯅꯤꯡꯗꯅ ꯇꯞꯅ ꯈꯨꯝꯂꯛꯏ꯫ "ꯗꯗꯥ, ꯑꯩ ꯇꯜꯂꯤꯗ꯫ ꯑꯩ ꯀꯩꯝꯇ ꯆꯠꯊꯣꯛꯅꯤꯡꯗꯦ꯫" "ꯊꯣꯏ, ꯅꯪ ꯌꯨꯝꯗ ꯁꯨꯝ ꯂꯩꯁꯤꯟꯕꯁꯦ ꯐꯠꯇꯦ꯫ ꯃꯄꯥꯟ ꯈꯔ ꯊꯣꯛꯑꯒꯅꯦ, ꯅꯁꯥꯗꯣ ꯐ꯭ꯔꯦꯁ ꯑꯣꯏꯍꯟꯁꯤ꯫" ꯊꯥꯖꯒꯤ ꯃꯃꯥꯗ ꯑꯃꯨꯛ ꯑꯣꯟꯁꯤꯜꯂꯛꯇꯨꯅ, "ꯏꯃꯥ, ꯑꯩꯈꯣꯏ ꯊꯣꯏꯁꯦ ꯁ꯭ꯋꯥꯏꯐꯥꯎꯇꯪ ꯄꯨꯊꯣꯛꯄꯤꯔꯨꯒꯦ꯫" ꯇꯣꯝꯕꯦꯝꯆꯥꯁꯨ ꯃꯆꯥꯅ ꯑꯁꯨꯝꯅ ꯌꯨꯝꯗꯒꯤ ꯍꯦꯟꯗꯣꯛꯇꯅ ꯂꯩꯕꯁꯤ ꯄꯥꯝꯗ꯭ꯔꯕꯅꯤ꯫ ꯑꯃꯨꯛ ꯑꯅꯥꯕ ꯍꯧꯔꯛꯀꯗ꯭ꯔꯥ ꯍꯥꯏꯅ ꯄꯥꯈꯠꯆꯕꯅꯤ꯫ ꯑꯗꯨꯅ ꯊꯥꯅꯤꯜꯅ ꯍꯥꯏꯕꯗꯨ ꯍꯔꯥꯎ ꯍꯔꯥꯎ ꯌꯥꯔꯛꯏ꯫ ꯊꯥꯖꯗ ꯑꯣꯟꯁꯤꯟꯗꯨꯅ, "ꯊꯣꯏ, ꯆꯠꯂꯣ, ꯂꯣꯏꯁꯤꯜꯂꯨꯔꯣ꯫" ꯊꯥꯖꯗꯨ ꯉꯥꯏꯍꯥꯛꯇꯤ ꯏꯛ ꯑꯥ ꯇꯧꯗꯨꯅ ꯂꯩ꯫ ꯊꯥꯅꯤꯜꯅ ꯑꯃꯨꯛ, "ꯊꯣꯏ, ꯅꯪ ꯇꯥꯃꯣꯆꯥꯒ ꯆꯠꯃꯤꯟꯅꯕꯁꯤ ꯌꯥꯝ ꯇꯟꯕ꯭ꯔꯣ? ꯇꯥꯃꯣꯆꯥ, ꯑꯗꯨꯏ ꯅꯠꯇꯦ꯫ ꯑꯩꯅ ꯃꯄꯥꯟꯗ ꯊꯣꯛꯑꯗꯤ ꯃꯤꯅ ꯑꯩꯕꯨ ꯍꯦꯟꯅ ꯊꯤꯅ ꯊꯤꯅ ꯉꯥꯡꯅꯈꯤꯅꯤꯌꯦ꯫ ꯅꯠꯇꯦꯅꯦ, ꯃꯤꯒꯤ ꯃꯤꯅꯣꯛ ꯃꯩꯁꯥ ꯀꯤꯔꯒ ꯂꯩꯔꯗꯤꯅꯦ, ꯅꯪ ꯀꯔꯝꯅ ꯍꯤꯡꯒꯅꯤ? ꯃꯤꯅ ꯅꯪꯒꯤ ꯆꯥꯛ ꯊꯥꯛꯄꯤꯕ꯭ꯔꯕ? ꯅꯪꯅ ꯀꯔꯤ ꯑꯀꯥꯏꯕ ꯆꯠꯂꯨꯔꯒꯦ ꯍꯥꯏꯕꯅꯤ? ꯑꯗꯨ ꯋꯥꯈꯜ ꯁꯣꯟꯊꯔꯤꯗꯣ? ꯆꯠꯂꯣ, ꯂꯣꯏꯁꯤꯜꯂꯨꯔꯣ꯫ ꯏꯆꯟꯒꯤꯗꯃꯛꯅꯦ, ꯇꯥꯃꯣꯆꯥ ꯂꯩꯁꯤꯗꯤ꯫ ꯊꯥꯖ ꯍꯥꯏꯔꯤꯕꯗꯨ ꯇꯨꯃꯤꯟ ꯁꯨꯝ ꯇꯥꯏ, ꯋꯥ ꯑꯃ ꯐꯥꯎꯕ ꯈꯨꯝꯗꯦ꯫ ꯃꯃꯥꯅ ꯑꯃꯨꯛ, ꯊꯣꯏ, ꯆꯠꯂꯣ꯫ ꯅꯪ ꯁꯨꯃꯥꯏ ꯁꯨꯝ ꯇꯧ ꯂꯩꯔꯗꯤ ꯅꯁꯥꯗꯣ ꯁꯣꯛꯂꯛꯀꯅꯤ꯫ ꯈꯔꯁꯨ ꯃꯄꯥꯟ ꯊꯣꯛꯑꯣ꯫ ꯆꯣ, ꯆꯣ, ꯂꯣꯏꯁꯤꯟꯖꯔꯨꯔꯣ꯫ ꯑꯁꯨꯝꯅ ꯊꯥꯖꯒꯤ ꯃꯃꯥꯁꯨ ꯌꯥꯎꯅ ꯍꯥꯏꯔꯕꯗ ꯊꯥꯖꯁꯨ ꯇꯟꯅ ꯇꯟꯅ ꯂꯣꯏꯁꯤꯟꯕ ꯆꯪꯈ꯭ꯔꯦ꯫ ꯀꯨꯏꯗꯦ, ꯐꯠ ꯊꯣꯔꯛꯏ꯫ ꯏꯆꯝ ꯆꯝꯕ ꯗꯥꯔꯛ ꯕ꯭ꯂꯨ ꯃꯆꯨꯒꯤ ꯐꯨꯔꯤꯠ, ꯒ꯭ꯔꯦ ꯃꯆꯨꯒꯤ ꯐꯅꯦꯛ ꯑꯃꯒ꯫ ꯃꯃꯥꯏ ꯃꯃꯤꯠꯇ ꯀꯔꯤꯁꯨ ꯇꯩꯁꯤꯟꯕ ꯀꯦꯁꯤꯟꯕ ꯇꯧꯗꯦ, ꯌꯥꯝꯅ ꯆꯝꯅ ꯊꯣꯔꯛꯏ꯫ ꯊꯥꯅꯤꯜ ꯉꯥꯏꯍꯥꯛꯇꯤ ꯊꯥꯖꯕꯨ ꯃꯤꯠꯐꯝ ꯍꯣꯡꯗ ꯌꯦꯡꯖꯩ꯫ ꯍꯧꯅꯔꯨꯕ ꯇꯧꯗꯅ ꯆꯤꯝꯕꯥꯜꯗꯨꯁꯨ ꯅꯣꯛꯐꯦꯠ ꯇꯧꯔꯛꯏ꯫ ꯃꯈꯣꯏ ꯑꯍꯨꯝꯗꯨ ꯃꯐꯝ ꯑꯃꯗ ꯒꯥꯔꯤ ꯑꯗꯨ ꯊꯧꯔꯛꯂꯤ꯫ ꯁꯣꯝꯗꯅ ꯋꯥꯡꯊꯣꯏꯒꯤ ꯃꯃꯥ ꯕꯤꯅꯣꯅ ꯍꯦꯟꯊꯣꯏꯒ ꯋꯥꯡꯊꯣꯏꯒꯁꯨ ꯃꯉꯥꯅꯤ ꯆꯥꯛꯀꯧꯕꯒꯤ ꯀꯔꯤ ꯀꯔꯤꯅꯣ ꯄꯣꯠꯆꯩ ꯈꯔ ꯂꯩꯔꯨꯅꯕ ꯉꯁꯥꯏꯗꯒꯤ ꯋꯥꯡꯊꯣꯏꯗ ꯍꯥꯏꯔꯤꯕꯅꯤ꯫ ꯑꯗꯨꯕꯨ ꯋꯥꯡꯊꯣꯏꯗꯨ ꯋꯥ ꯑꯃ ꯐꯥꯎꯕ ꯈꯨꯝꯂꯛꯇꯦ꯫ ꯏꯕꯨꯡꯉꯣ, ꯅꯪꯕꯨ ꯒ꯭ꯌꯥꯟ ꯇꯥꯎꯅꯦ꯫ ꯆꯠꯂꯣ, ꯂꯣꯏꯁꯤꯜꯂꯨꯔꯣ꯫ ꯉꯔꯥꯡꯗ ꯂꯥꯛꯄ ꯏꯃꯧꯁꯤꯅ ꯀꯔꯤ ꯈꯟꯈꯤꯅꯤ? ꯏꯃꯥ, ꯑꯩꯅ ꯇꯜꯂꯦꯗꯤ ꯇꯜꯂꯦꯗꯅ꯫ ꯑꯩꯅ ꯉꯁꯥꯏꯗ ꯍꯥꯏꯔꯤꯁꯦ ꯏꯃꯥꯗ ꯅꯠꯇ꯭ꯔꯣ? ꯌꯥꯝ ꯆꯠꯅꯤꯡꯉꯒꯅ ꯏꯃꯥꯒ ꯀꯣꯛ ꯆꯠꯈ꯭ꯔꯣ ꯆꯠꯂꯣ꯫ ꯑꯩꯈꯣꯏ ꯀꯥꯃꯨꯕꯤꯗꯣ ꯑꯩ ꯀꯧꯔꯒꯦ꯫ ꯍꯥꯏ, ꯅꯪꯕꯨ ꯉꯥꯎꯕ꯭ꯔꯣ? ꯅꯪꯒ ꯆꯠꯃꯤꯟꯅꯧ ꯍꯥꯏꯕꯅꯤꯅꯦ꯫ ꯃꯧꯒꯤ ꯀꯩ ꯀꯩꯅꯣ ꯑꯄꯥꯝꯕ ꯈꯔ ꯂꯩꯃꯤꯟꯅꯧ ꯍꯥꯏꯕꯅꯤꯅꯦ꯫ ꯑꯩꯒ ꯆꯠꯃꯤꯟꯅꯕꯕꯨꯗꯤ ꯅꯪꯒ ꯆꯠꯃꯤꯟꯅꯕꯅ ꯍꯦꯟꯅ ꯃꯄꯨꯛꯅꯤꯡ ꯄꯦꯟꯖꯒꯗꯧꯔꯤꯕꯅꯤ꯫ ꯋꯥꯡꯊꯣꯏ ꯇꯥꯁꯤꯟꯅꯗꯅ ꯐꯣꯟ ꯑꯗꯨ ꯂꯧꯊꯣꯛꯇꯨꯅ ꯃꯨꯕꯤꯗ ꯀꯣꯜ ꯇꯧꯏ꯫ ꯏꯃꯥꯒ ꯃꯧꯒꯁꯦ ꯕꯖꯥꯔꯗ ꯑꯝꯇ ꯆꯠꯃꯤꯟꯅꯧꯆꯣ ꯀꯥ꯫ ꯑꯩꯗꯣ ꯁꯣꯝꯗ ꯊꯕꯛꯇꯣ ꯁꯪꯅꯗ꯭ꯔꯕ꯫ ꯑꯣ, ꯍꯣꯏ, ꯍꯣꯏ, ꯀꯥ꯫ ꯐꯣꯟ ꯑꯗꯨ ꯊꯝꯈꯤꯕꯒ ꯃꯃꯥꯗ ꯑꯣꯟꯁꯤꯜꯂꯛꯇꯨꯅ, ꯃꯆꯥꯒꯤ ꯍꯥꯏꯔꯛꯂꯤꯕ ꯋꯥ ꯑꯗꯨꯗ ꯃꯃꯥꯁꯨ ꯍꯔꯥꯎ ꯍꯔꯥꯎꯅ ꯍꯣꯏ ꯍꯣꯏ ꯍꯥꯏꯗꯨꯅ ꯏꯃꯨꯡꯂꯣꯝꯗ ꯆꯪꯈ꯭ꯔꯦ꯫ ꯀꯨꯏꯗꯦ, ꯍꯦꯟꯊꯣꯏꯁꯨ ꯑꯗꯨꯃꯛ ꯊꯣꯔꯛꯂꯦ꯫ ꯀꯥ ꯍꯦꯟꯅ ꯀꯦꯗꯦ, ꯃꯧ ꯑꯃ ꯑꯣꯏꯕꯒꯤ ꯃꯒꯨꯟ ꯆꯞ ꯆꯥꯅ ꯉꯥꯛꯏ꯫ ꯑꯁꯥꯡꯕ ꯃꯁꯝꯗꯨ ꯕꯤꯅꯤ ꯀꯣꯝꯂꯞ ꯂꯣꯟꯁꯤꯜꯂꯤ꯫ ꯐꯅꯦꯛ ꯑꯉꯥꯡꯕ ꯃꯆꯨꯗ ꯃꯄꯥꯟ ꯑꯃꯨꯕꯅ ꯍꯛꯄ ꯑꯃ ꯁꯦꯠꯂꯤ꯫ ꯐꯤ ꯑꯗꯨꯅ ꯐꯅꯦꯛꯇꯨꯒ ꯃꯆꯨ ꯃꯥꯟꯅꯕ ꯑꯃ ꯏꯜꯂꯤ꯫ ꯂꯥꯏꯕꯛꯇꯅ ꯃꯥꯂꯦꯝ ꯂꯩꯁꯥ, ꯑꯣꯟꯊꯣꯛꯅ ꯆꯤꯡꯂꯦꯝꯅ ꯐꯖꯩ꯫ ꯑꯗꯨꯕꯨ ꯅꯨꯄꯥ ꯃꯥꯗꯤ ꯍꯟꯅ ꯐꯥꯎꯕ ꯌꯦꯡꯂꯛꯇꯦ꯫ ꯑꯁꯨꯝꯅ ꯑꯅꯤꯗꯨ ꯒꯥꯔꯤꯗꯨ ꯀꯥꯈꯠꯇꯨꯅ ꯕꯖꯥꯔ ꯇꯝꯅ ꯊꯧꯔꯛꯂꯦ꯫ ꯂꯝꯕꯤꯗ ꯋꯥ ꯃꯆꯦꯠ ꯑꯃ ꯐꯥꯎꯕ ꯍꯥꯏꯅꯗꯦ꯫ ꯁꯣꯝꯗꯅ ꯀꯝꯗꯧꯔꯤ? ꯑꯁꯨꯝ ꯂꯥꯛꯄꯅ ꯒꯥꯔꯗꯦꯟ ꯑꯃꯗ ꯒꯥꯔꯤꯗꯨ ꯇꯞꯅ ꯊꯧꯖꯤꯜꯂꯛꯂꯦ꯫ ꯇꯤꯀꯦꯠ ꯀꯥꯎꯟꯇꯔꯗ ꯇꯤꯀꯦꯠ ꯑꯗꯨ ꯀꯛꯂꯒ ꯑꯍꯨꯝꯗꯨ ꯆꯪꯂꯛꯂꯦ꯫ ꯒꯥꯔꯗꯦꯟ ꯑꯗꯨꯗ ꯆꯪꯂꯛꯇꯨꯅ ꯑꯀꯣꯏꯕꯒꯤ ꯐꯖꯕꯗꯨ ꯉꯥꯏꯍꯥꯛ ꯌꯦꯡꯂꯤ꯫ ꯇꯤꯀꯦꯠ ꯀꯥꯎꯟꯇꯔꯗꯒꯤ ꯇꯤꯀꯦꯠꯇꯨ ꯀꯛꯂꯗꯨꯅ ꯑꯍꯨꯝꯗꯨ ꯆꯪꯂꯛꯇꯨꯅ ꯑꯀꯣꯏꯕꯒꯤ ꯐꯖꯕꯗꯨ ꯉꯥꯏꯍꯥꯛ ꯌꯦꯡꯂꯤ꯫ ꯊꯥꯖ, ꯃꯐꯝꯁꯦ ꯐꯖꯗ꯭ꯔꯥ? ꯃꯤꯠꯀ ꯏꯪ ꯏꯪ ꯂꯥꯎꯕꯅꯦ, ꯋꯥꯈꯜꯒ ꯅꯨꯡꯉꯥꯏꯕꯅꯦ꯫ ꯍꯣꯏ, ꯗꯗꯥ꯫ ꯗꯗꯥ ꯍꯥꯏꯕ ꯋꯥꯍꯩꯁꯤ ꯍꯥꯏꯔꯛꯄꯗ ꯈꯔ ꯈꯧꯇꯛꯇꯤ ꯆꯥꯏ꯫ ꯑꯇꯣꯞꯄ ꯀꯅꯥꯗꯁꯨ ꯗꯗꯥ ꯍꯥꯏꯅ ꯀꯧꯅꯤꯡꯈꯤꯗꯕꯅꯤ꯫ ꯑꯦ, ꯂꯩꯁꯤꯡꯁꯨ ꯐꯖꯅ ꯁꯥꯠꯂꯤ ꯇꯨ꯫ ꯁꯤ ꯌꯦꯡꯉꯨ ꯇꯨ꯫ ꯁꯤꯗ ꯂꯦꯞꯄꯣ, ꯐꯣꯇꯣ ꯀꯥꯞꯄꯤꯒꯦ꯫ ꯑꯁꯤ ꯍꯥꯏꯗꯨꯅ ꯂꯩ ꯃꯌꯥꯝ ꯆꯔꯣꯡ ꯆꯔꯣꯡ ꯁꯥꯠꯂꯤꯕ ꯑꯗꯣꯝꯗ ꯈꯨꯠ ꯊꯤꯜꯂꯒ ꯍꯥꯏꯔꯛꯄꯅꯤ꯫ ꯊꯥꯖꯗꯤ ꯀꯌꯥ ꯍꯩꯅꯗ꯭ꯔꯕꯅꯤ꯫ ꯃꯇꯝ ꯀꯨꯏꯅ ꯑꯁꯨꯝꯅ ꯃꯄꯥꯟ ꯊꯣꯛꯂꯛꯇꯕ ꯑꯣꯏꯕꯅ ꯑꯃꯨꯛꯁꯨ ꯃꯤꯅ ꯃꯥꯕꯨ ꯌꯦꯡꯂꯒ ꯃꯥꯒꯤ ꯃꯔꯝꯗ ꯋꯥ ꯉꯥꯡꯅꯔꯝꯒꯗ꯭ꯔꯥ ꯍꯥꯏꯕꯁꯤꯅ ꯃꯥ ꯌꯨꯝꯗ ꯍꯟꯅꯤꯡꯂꯕꯅꯤ꯫ ꯑꯗꯨꯕꯨ ꯊꯥꯅꯤꯜꯒ ꯔꯣꯍꯤꯠꯀꯅ ꯀꯔꯤ ꯈꯟꯈꯤꯅꯤ ꯍꯥꯏꯗꯨꯅ ꯇꯨꯃꯤꯟ ꯂꯩꯔꯕꯅꯤ꯫ ꯊꯥꯅꯤꯜꯁꯨ ꯊꯥꯖꯒꯤ ꯃꯑꯣꯡ ꯈꯪꯕꯅ ꯃꯅꯥꯛꯇ ꯆꯪꯁꯤꯜꯂꯛꯇꯨꯅ, ꯊꯣꯏ, ꯍꯩꯅꯗ꯭ꯔꯕꯣ? ꯍꯥ, ꯇꯥꯃꯣꯆꯥ, ꯍꯩꯅꯩꯗ꯫ ꯁꯦ, ꯅꯪ ꯁꯤꯗ ꯂꯩꯕꯣ, ꯐꯣꯇꯣ ꯑꯃ ꯀꯥꯞꯄꯤꯒꯦꯕ꯫ ꯊꯥꯅꯤꯜꯅ ꯑꯃꯨꯛ ꯍꯥꯏꯖꯤꯜꯂꯛꯄ ꯑꯗꯨꯗꯗꯤ ꯊꯥꯖꯁꯨ ꯍꯣꯏ ꯍꯥꯏꯅ ꯂꯦꯞꯄꯤ꯫ ꯀꯔꯣꯝꯗꯒꯤꯅꯣ ꯈꯪꯗꯦ, ꯋꯥꯡꯊꯣꯏꯗꯨ ꯃꯅꯥꯛꯇ ꯐꯠ ꯆꯪꯁꯤꯜꯂꯛꯇꯨꯅ ꯊꯥꯖꯒꯤ ꯃꯅꯥꯛ ꯅꯛꯅ ꯂꯦꯞꯂꯒ ꯀꯦꯃꯦꯔꯥ ꯑꯃ ꯄꯨꯊꯣꯔꯛꯇꯨꯅ, ꯊꯥꯖ, ꯑꯁꯤꯗꯤ ꯂꯦꯞꯄꯣ, ꯑꯩ ꯐꯣꯇꯣ ꯅꯝꯕꯤꯔꯛꯀꯦ꯫ ꯑꯁ, ꯗꯗꯥ, ꯑꯩ ꯏꯀꯥꯏꯗ, ꯃꯤꯅ ꯌꯦꯡꯅꯔꯛꯀꯅꯤꯌꯦ꯫ ꯑꯦ, ꯀꯩꯒꯤ ꯌꯦꯡꯉꯛꯇꯣꯏꯅꯣꯍꯦ? ꯏꯁ, ꯁꯤꯕꯨ ꯏꯕꯥꯅꯤꯅ ꯑꯍꯥꯟꯕ꯭ꯔꯣ? ꯃꯤ ꯂꯣꯏ ꯇꯧꯅꯩ ꯉꯥꯛꯇꯅꯤ꯫" ꯑꯁꯤ ꯍꯥꯏꯗꯨꯅ ꯊꯥꯖꯒꯤ ꯈꯨꯠꯇꯨ ꯇꯞꯅ ꯄꯥꯏꯗꯨꯅ ꯔꯣꯁ ꯃꯌꯥꯝ ꯑꯃ ꯁꯥꯠꯂꯤꯕ ꯑꯗꯨꯗ ꯂꯦꯞꯍꯟꯗꯨꯅ ꯐꯣꯇꯣ ꯈꯔ ꯁꯠ ꯁꯠ ꯀꯥꯞꯄꯤ꯫ ꯂꯣꯏꯔꯗꯨꯅ ꯊꯥꯖꯗ ꯌꯦꯡꯍꯜꯂꯛꯏ꯫ "ꯁꯤ ꯐꯖꯕ꯭ꯔꯥ?" "ꯗꯗꯥ, ꯌꯥꯝ ꯐꯖꯩ꯫" "ꯐꯖꯕꯅꯦ꯫" ꯊꯥꯅꯤꯜꯒꯤ "ꯐꯖꯕꯅꯤ" ꯍꯥꯏꯕ ꯋꯥꯍꯩ ꯑꯗꯨ ꯇꯥꯕꯗ ꯊꯥꯖꯗꯨ ꯒ꯭ꯌꯥꯟ ꯇꯥꯔꯛꯏ꯫ ꯉꯁꯥꯏ ꯃꯈꯩ ꯃꯅꯥꯛꯇ ꯂꯦꯞꯂꯝꯂꯤꯕ ꯑꯗꯨ ꯋꯥꯡꯊꯣꯏ ꯑꯣꯏꯔꯕꯣꯏ ꯅꯤꯡ ꯍꯔꯥꯎꯖꯔꯨꯔꯕꯅꯤ꯫ ꯑꯗꯨꯕꯨ ꯄꯨꯝꯅꯃꯛ ꯃꯥꯒꯤ ꯋꯥꯈꯜ ꯑꯣꯏꯔꯝꯂꯦ꯫ ꯊꯥꯅꯤꯜꯗꯤ ꯊꯥꯖꯅ ꯍꯔꯥꯎ ꯍꯔꯥꯎ ꯐꯣꯇꯣ ꯀꯥꯞꯄ ꯌꯥꯔꯛꯄ ꯑꯗꯨꯗ ꯍꯔꯥꯎꯖꯔꯨꯔꯕꯅꯤ꯫ ꯑꯗꯨꯕꯨ ꯃꯀꯥ ꯂꯥꯝꯂꯝꯕ ꯁꯛꯇꯝꯗꯨ ꯑꯃꯨꯕ ꯅꯣꯡꯒꯤ ꯃꯄꯩꯅ ꯈꯨꯝꯖꯤꯟꯈꯤꯕꯒꯨꯝ ꯏꯃꯛ ꯃꯛꯁꯤꯜꯂꯛꯄꯗꯨ ꯎꯕꯗ ꯑꯃꯨꯛ ꯀꯔꯤ ꯇꯧꯔꯕꯅꯣ ꯈꯜꯂꯤ꯫ ꯑꯁꯨꯝꯅ ꯂꯩꯔꯕꯗꯤ ꯌꯥꯔꯔꯣꯏ ꯈꯪꯕꯅ ꯃꯌꯥꯝ ꯐꯝꯐꯝ ꯂꯩꯔꯤꯕ ꯑꯗꯣꯝꯗ ꯑꯃꯨꯛ ꯄꯨꯔꯛꯂꯦ꯫ ꯃꯈꯣꯏ ꯑꯍꯨꯝꯗꯨ ꯄꯨꯟꯅ ꯆꯪꯂꯛꯇꯨꯅ ꯐꯝꯃꯤꯟꯅꯔꯤ꯫ "ꯀꯩ ꯆꯥꯁꯤꯒꯦ?" "ꯇꯥꯃꯣꯆꯥ, ꯀꯩꯁꯨ ꯆꯥꯅꯤꯡꯗꯦ꯫" "ꯑꯦ, ꯄꯪꯒꯅꯨꯅꯦ ꯏꯆꯟ ꯅꯪꯕꯣ꯫ ꯃꯤꯅ ꯂꯩꯕꯤꯒꯦ ꯍꯥꯏꯔꯤꯉꯩꯁꯤꯗ ꯆꯥꯅꯤꯡ ꯆꯥꯅꯤꯡꯕꯗꯣ ꯍꯥꯏꯍꯧꯔꯣ꯫ ꯍꯦ, ꯑꯩꯉꯣꯟꯗꯒ ꯑꯣꯏꯔꯝꯃꯗꯤ ꯂꯣꯏ ꯍꯥꯏꯒꯗꯕꯅꯦ꯫ ꯑꯗꯣ ꯅꯪ ꯄꯣꯛ ꯆꯥꯕ꯭ꯔꯣ? ꯄꯣꯛ ꯕꯣꯔꯥ ꯆꯥꯁꯤꯔꯣ? ꯅꯠꯇ꯭ꯔꯒ ꯕꯤꯐ ꯆꯥꯁꯤꯔꯣ?" "ꯏꯇꯥꯎ ꯏꯕꯨꯡꯉꯣ ꯅꯨꯡꯁꯤꯕ, ꯑꯝꯇ ꯉꯥꯏꯈꯣ, ꯀꯩꯗꯧꯔꯒꯦ? ꯅꯪ ꯑꯉꯥꯡꯁꯦ ꯀꯣꯛ ꯁꯣꯏ ꯉꯥꯎꯔꯅꯤ꯫" "ꯑꯁ, ꯅꯪꯁꯨ ꯑꯉꯥꯡꯅꯦꯗꯤ ꯍꯥꯏꯅꯨꯗ, ꯃꯤ ꯂꯩꯁꯥꯕꯤꯁꯤꯕꯨ꯫" ꯌꯥꯔꯛꯇ ꯉꯪꯗꯨꯅ ꯍꯥꯏꯕꯅꯤ, ꯑꯗꯨꯕꯨ ꯊꯥꯅꯤꯜꯗꯤ ꯍꯥꯏꯐꯦꯠ ꯇꯥꯍꯧꯔꯗꯨꯅ ꯃꯃꯤꯠꯇꯨ ꯄꯩꯅ ꯌꯦꯡꯂꯛꯏ꯫ ꯊꯥꯖꯗ ꯑꯃꯨꯛ ꯑꯣꯟꯁꯤꯜꯂꯛꯇꯨꯅ, "ꯊꯣꯏ, ꯍꯩꯅꯗ꯭ꯔꯕꯕ?" "ꯍꯩꯅꯩꯌꯦ, ꯇꯥꯃꯣꯆꯥ꯫" "ꯑꯗꯣ ꯀꯩ ꯆꯥꯁꯤ ꯍꯥꯏꯅꯣ?" "ꯀꯩꯁꯨꯝ ꯆꯥꯅꯤꯡꯗꯦ꯫ ꯆꯥꯛ ꯇꯣꯛꯂꯛꯄꯗ ꯉꯥꯏꯔꯤꯕꯅꯤꯅ ꯄꯨꯛꯁꯦ ꯏꯊꯟ ꯊꯟꯒꯠꯂꯦ꯫" "ꯑꯗꯨꯗꯤ ꯖꯨꯏꯁ ꯑꯣꯏꯅ ꯊꯛꯑꯁꯤꯀꯣ꯫" ꯊꯥꯖꯁꯨ ꯍꯣꯏ ꯍꯥꯏꯒꯨꯝ ꯃꯀꯣꯛꯇꯣ ꯅꯣꯝꯂꯛꯏ꯫ "ꯇꯥꯃꯣꯆꯥ, ꯑꯩꯗꯤ ꯌꯨꯝꯗ ꯊꯤꯟꯕꯤꯔꯝꯃꯣ꯫" "ꯑꯩ ꯖꯨꯏꯁ ꯂꯧꯔꯒꯦꯀꯣ꯫" "ꯅꯪꯅꯦ, ꯑꯩꯅ ꯕꯖꯥꯔꯗ ꯄꯨꯗꯣꯏꯅꯦ꯫" "ꯑꯦ, ꯀꯩꯒꯤ?" "ꯁꯨꯝ꯫" ꯑꯁꯤ ꯍꯥꯏꯗꯨꯅ ꯇꯨꯃꯤꯟ ꯂꯩꯈ꯭ꯔꯦ꯫ ꯖꯨꯁ ꯂꯧꯕ ꯆꯠꯈꯤꯕ ꯔꯣꯍꯤꯠꯁꯨ ꯍꯜꯂꯛꯂꯦ꯫ ꯃꯈꯣꯏ ꯑꯍꯨꯝꯗꯨ ꯖꯨꯁꯇꯨ ꯊꯛꯂꯒ ꯑꯃꯨꯛ ꯕꯖꯥꯔꯔꯣꯝꯗ ꯂꯥꯛꯂꯦ꯫ ꯐꯣꯟ ꯌꯣꯟꯐꯝ ꯗꯨꯀꯥꯟ ꯑꯃꯒꯤ ꯃꯃꯥꯡꯗ ꯒꯥꯔꯤꯗꯨ ꯈꯥꯝꯃꯤ꯫ ꯔꯣꯍꯤꯠꯇꯨ ꯍꯥꯟꯅ ꯐꯠ ꯀꯨꯝꯊꯈ꯭ꯔꯦ꯫ ꯊꯥꯖꯗꯤ ꯁꯨꯝ ꯐꯝꯗꯨꯅ ꯂꯩ꯫ "ꯊꯣꯏ, ꯂꯥꯛꯑꯣ꯫" "ꯇꯥꯃꯣꯆꯥ, ꯑꯩ ꯁꯤꯗ ꯁꯨꯝ ꯂꯩꯔꯝꯂꯒꯦ꯫ ꯅꯣꯏ ꯑꯗꯨꯝ ꯂꯩꯔꯨꯔꯣ꯫" "ꯌꯥꯗꯦ, ꯌꯥꯗꯦ꯫ ꯅꯪꯒꯤꯅꯤ ꯂꯩꯗꯣꯏꯁꯦ꯫ ꯑꯗꯨꯅ ꯅꯪꯒꯤ ꯑꯄꯥꯝꯕ ꯈꯜꯍꯟꯗꯣꯏꯅꯤ꯫ ꯑꯦ, ꯑꯩꯗꯤ ꯀꯩꯒꯤ? ꯅꯪ ꯑꯃꯅꯦ, ꯉꯥꯡꯅ ꯁꯛꯅꯕ ꯁꯨꯡꯌꯥ ꯌꯥꯗꯦꯀꯣ꯫ ꯅꯨꯡꯇꯤꯒꯤ ꯅꯪꯒꯤ ꯅꯅꯥꯛꯇ ꯂꯥꯛꯑꯒ ꯅꯪꯕꯨ ꯁꯦꯟꯅꯕꯁꯨ ꯑꯩ ꯉꯝꯗꯦ꯫ ꯑꯗꯨꯅ ꯅꯪꯁꯨ ꯐꯣꯟꯁꯤ ꯄꯥꯏꯔꯗꯤ ꯑꯩꯅ ꯉꯥꯏꯍꯥꯛ ꯂꯩꯇꯅ ꯅꯪꯕꯨ ꯑꯗꯨꯝ ꯁꯦꯟꯅꯔꯅꯤ꯫ ꯑꯗꯨꯒꯅꯦ, ꯅꯪꯒꯤ ꯗ꯭ꯔꯦꯁ ꯈꯔꯁꯨ ꯂꯩꯔꯨꯁꯤ꯫ ꯂꯥꯛꯑꯣꯕ꯫ ꯑꯁꯤ ꯍꯥꯏꯗꯨꯅ ꯊꯥꯖꯒꯤ ꯃꯈꯨꯠꯇꯨ ꯁꯝꯗꯨꯅ ꯒꯥꯔꯤꯗꯒꯤ ꯀꯨꯝꯊꯔꯛꯂꯦ꯫ ꯔꯣꯍꯤꯠꯅ ꯐꯣꯟ ꯈꯔ ꯍꯥꯟꯅ ꯌꯦꯡꯗꯨꯅ ꯂꯩꯔꯝꯃꯤ꯫ ꯃꯈꯣꯏ ꯑꯅꯤ ꯆꯪꯂꯛꯄꯗꯨ ꯎꯕꯗ, "ꯁꯦ, ꯁꯤ ꯌꯦꯡꯉꯣ꯫ ꯅꯨꯄꯤꯅ ꯄꯥꯏꯕꯗ ꯁꯤꯁꯦ ꯑꯗꯨꯝ ꯂꯦꯝꯕꯅꯦ꯫" ꯊꯣꯏ, ꯄꯥꯝꯗ꯭ꯔꯕꯣ? ꯁꯤ ꯄꯥꯝꯗ꯭ꯔꯕꯣ ꯍꯥꯏꯕ? ꯑꯇꯣꯞꯄ ꯅꯪꯅ ꯄꯥꯝꯕ ꯑꯃ ꯈꯜꯂꯣ꯫ ꯇꯥꯃꯣꯆꯥ, ꯑꯩꯗꯤ ꯏꯌꯥꯗ ꯌꯥꯏꯗ꯫ ꯑꯗꯨꯗꯤ ꯁꯤ ꯑꯗꯨꯝ ꯇꯧꯔꯁꯤꯀꯣ꯫ ꯍꯣꯏ ꯍꯥꯏꯗꯨꯅ ꯃꯀꯣꯛꯇ ꯅꯣꯝꯃꯤ꯫ ꯑꯁꯨꯝꯅ ꯄꯦꯛ ꯇꯧꯔꯝꯗꯨꯅ ꯅꯨꯄꯤ ꯉꯥꯛꯇꯒꯤ ꯐꯤꯔꯣꯜ ꯌꯣꯟꯕ ꯗꯨꯀꯥꯟ ꯑꯃꯗ ꯑꯃꯨꯛ ꯆꯪꯂꯛꯂꯤ꯫ ꯊꯥꯖꯗ ꯄꯛꯆꯒꯗꯕ ꯐꯤꯔꯣꯜ ꯈꯔ ꯁꯨꯝ ꯌꯦꯡꯂꯤ꯫ ꯊꯥꯖꯁꯨ ꯑꯁꯨꯝ ꯌꯦꯡ ꯌꯦꯡꯗꯨꯅ ꯂꯥꯛꯄꯗ ꯀꯅꯥꯒꯨꯝꯕ ꯑꯃꯗ ꯍꯦꯛ ꯊꯦꯡꯖꯤꯜꯂꯨꯔꯦ꯫ ꯅꯨꯄꯤ ꯑꯗꯨꯁꯨ, "ꯏꯃꯥ!" "ꯍꯩꯃꯥ, ꯁꯣꯔꯤ, ꯁꯣꯔꯤ, ꯑꯩ ꯎꯖꯍꯧꯗ꯭ꯔꯦ꯫" "ꯀꯩꯁꯨ ꯀꯥꯏꯗꯦꯗ꯫" ꯑꯁꯤ ꯍꯥꯏꯔꯝꯂꯒ ꯅꯨꯄꯤ ꯑꯗꯨꯒꯤ ꯃꯈꯥꯗ ꯇꯥꯔꯤꯕ ꯐꯤꯔꯣꯜ ꯃꯌꯥꯝꯗꯨ ꯈꯨꯟꯃꯤꯟꯅꯔꯤ꯫ ꯇꯟꯖꯥ ꯑꯁꯤꯗ ꯅꯨꯄꯥ ꯑꯃꯅ, "ꯂꯣꯏꯗ꯭ꯔꯤꯕꯣ? ꯊꯦꯡꯉꯦꯅꯦ꯫" "ꯂꯣꯏꯔꯦ꯫" ꯑꯁꯤ ꯍꯥꯏꯗꯨꯅ ꯊꯥꯖꯗ ꯍꯟꯅ ꯐꯥꯎ ꯌꯦꯡꯂꯝꯗꯅ ꯅꯨꯄꯤ ꯑꯗꯨ ꯍꯧꯒꯠꯇꯨꯅ ꯆꯠꯈꯤ꯫ ꯊꯥꯖꯁꯨ ꯈꯣꯟꯖꯦꯜ ꯑꯗꯨ ꯇꯥꯗꯨꯅꯇ ꯂꯩꯕ ꯈꯣꯟꯖꯦꯜ ꯑꯣꯏꯕꯒꯤꯔꯥ ꯃꯃꯥꯏꯗꯨ ꯐꯠ ꯑꯣꯟꯈꯠꯂꯛꯏ꯫ ꯎꯖꯅꯤꯡꯕ ꯁꯛꯇꯝ ꯃꯥꯅ ꯃꯤꯠꯃꯥꯡꯗ ꯂꯦꯞꯂꯔꯕ ꯃꯤꯀꯨꯞꯁꯤꯗ ꯃꯅꯥꯛ ꯅꯛꯅ ꯆꯪꯕꯁꯨ ꯉꯝꯗ, ꯃꯤꯠꯂꯨ ꯄꯤꯔꯥꯡ ꯁꯤꯟꯊ ꯋꯥꯍꯩ ꯑꯃꯠꯇ ꯍꯥꯏꯕꯗꯤ ꯉꯝꯖꯗ, ꯃꯥꯇꯕꯨ ꯂꯥꯏꯅꯤꯡ ꯑꯣꯏꯖꯕꯅꯤ ꯃꯤꯀꯨꯞ ꯈꯨꯗꯤꯡ꯫ ꯅꯨꯡꯁꯤꯕ ꯍꯥꯏꯅꯕꯨ ꯀꯧꯁꯤꯔꯥ, ꯂꯝꯂꯥꯟꯕꯕꯨ ꯍꯥꯏꯁꯤꯔꯥ? ꯊꯥ ꯀꯌꯥ, ꯆꯍꯤ ꯀꯌꯥ ꯎꯔꯛꯇ꯭ꯔꯕꯁꯨ, ꯊꯃꯣꯏꯗ ꯇꯥꯈꯤꯕ ꯅꯪꯒꯤ ꯅꯨꯡꯁꯤꯕ ꯑꯇꯣꯞꯄ ꯀꯅꯥ ꯂꯥꯛꯂꯕꯁꯨ ꯃꯨꯊꯠꯄ ꯉꯝꯂꯣꯏ꯫ ꯅꯪ ꯈꯛꯇ ꯅꯨꯡꯁꯤꯖꯒꯦ, ꯅꯪ ꯈꯛꯇ ꯈꯟꯖꯒꯦ, ꯑꯩꯇꯒꯤ ꯑꯣꯏꯖꯅꯤꯡꯕ꯫